ꯃꯔꯥꯜꯒꯤ ꯃꯇꯨꯡ ꯏꯟꯅ ꯌꯥꯏꯁꯅꯥꯒ ꯕꯤꯃꯣꯂꯥꯒ ꯄꯀꯥꯁꯅꯥꯅꯁꯨ ꯀꯦꯁ ꯑꯃ ꯄꯥꯟꯁꯤꯜꯂꯤ꯫ ꯑꯗꯨꯒ ꯖꯦꯜꯗ ꯂꯩꯕꯗ ꯑꯃ ꯇꯥꯔꯦ꯫ ꯃꯤꯒꯤ ꯐꯠꯇꯅꯕ ꯇꯧꯔꯗꯤ ꯇꯛꯁꯤꯟ ꯍꯟꯖꯤꯜꯂꯤ ꯍꯥꯏꯕꯗꯨꯅꯤ꯫ ꯍꯤꯌꯥꯏꯔꯦꯜꯁꯨ ꯗꯣꯛꯇꯔꯅ ꯀꯨꯞꯅ ꯌꯦꯡꯂꯕ ꯃꯇꯨꯡ ICUꯗꯒꯤ ꯂꯧꯊꯣꯛꯄ ꯌꯥꯔꯅꯤ ꯍꯥꯏꯗꯨꯅ ꯂꯧꯊꯣꯛꯂꯒ ꯋꯥꯔꯗꯇ ꯑꯣꯏꯅ ꯄꯨꯊꯣꯛꯂꯒ ꯊꯝꯃꯤ꯫ ꯅꯨꯃꯤꯠ ꯅꯤꯅꯤꯗꯤ ꯍꯧꯈ꯭ꯔꯕꯅꯤ꯫ ꯅꯨꯃꯤꯠ ꯅꯤꯅꯤꯗꯨ ꯂꯩꯁꯅꯥꯒ ꯀꯦꯇꯨꯒꯁꯨ ꯍꯣꯁꯄꯤꯇꯥꯜꯗ ꯄꯨꯟꯅ ꯂꯩꯕꯅꯤ꯫ ꯉꯁꯤꯗꯤ ꯃꯌꯨꯝꯗ ꯀꯨꯝꯂꯁꯦ ꯍꯥꯏꯅ ꯍꯥꯏꯅꯔꯤ꯫ ꯑꯗꯨꯅ ꯂꯩꯁꯅꯥ ꯃꯆꯥꯅꯨꯄꯤꯗ ꯑꯣꯟꯁꯤꯜꯂꯒ, "ꯕꯦꯝꯃ, ꯅꯪ ꯕꯕꯥꯒ ꯑꯩꯒ ꯉꯁꯤꯁꯤ ꯌꯨꯝꯗ ꯀꯨꯝꯃꯒꯦꯅ ꯇꯧꯕꯅꯤ꯫ ꯌꯨꯝꯗꯨꯁꯨ ꯏꯍꯥꯡ ꯍꯥꯡꯉꯝꯃꯅꯤ ꯇꯧꯔꯤꯁꯦ꯫ ꯑꯗꯣ ꯏꯆꯥꯕꯨ..." ꯂꯩꯁꯅꯥꯅ ꯍꯥꯏꯅꯤꯡꯂꯤꯕꯗꯨ ꯑꯇꯩ ꯅꯠꯇꯦ, ꯃꯆꯥꯅꯨꯄꯤꯕꯨ ꯂꯩꯍꯧꯈꯤꯒꯗ꯭ꯔꯥ ꯅꯠꯇ꯭ꯔꯒ ꯀꯨꯝꯃꯁꯤꯔꯥ ꯍꯥꯏꯔꯤꯕꯅꯤ꯫ ꯅꯥꯔꯤꯕ ꯁꯣꯛꯂꯤꯕꯗꯨ ꯃꯄꯨꯔꯣꯏꯕꯅꯤ ꯈꯪꯏ, ꯑꯗꯨꯕꯨ ꯃꯆꯥꯅ ꯍꯥꯟꯅ ꯈꯖꯤꯛ ꯌꯥꯈꯤꯗꯕꯗꯨꯗ ꯍꯥꯏꯔꯤꯕꯅꯤ꯫ "ꯏꯃꯥꯒ ꯕꯕꯥꯒ ꯀꯨꯝꯕꯤꯔꯨꯔꯣ, ꯑꯩꯗꯤ ꯁꯤꯗ ꯁꯨꯝ ꯂꯩꯖꯍꯧꯔꯒꯦ꯫ ꯌꯥꯝꯕꯨꯡꯅ ꯒ꯭ꯌꯥꯟ ꯇꯥꯔꯛꯇ꯭ꯔꯤ ꯐꯥꯎꯕꯗꯤ ꯅꯆꯥ ꯁꯤꯗ ꯂꯩꯒꯦ꯫" "ꯐꯔꯦ, ꯐꯔꯦ, ꯏꯃꯥꯅꯁꯨ ꯃꯗꯨ ꯄꯥꯝꯃꯤꯕꯅꯤ꯫ ꯑꯗꯨꯗꯤ ꯑꯩꯈꯣꯏ ꯑꯃꯨꯛ ꯆꯠꯅꯕ ꯇꯧꯔꯒꯦꯀꯣ, ꯏꯕꯦꯝꯃ꯫" ꯇꯟꯖꯥꯗꯨꯗ ꯁꯤꯖꯁꯨ ꯆꯪꯂꯛꯏ꯫ "ꯏꯅꯝꯁꯦ, ꯑꯩꯈꯣꯏꯁꯦ ꯑꯃꯨꯛ ꯉꯁꯤꯁꯦ ꯌꯨꯝꯗ ꯀꯨꯝꯃꯨꯈꯤꯒꯦ꯫ ꯌꯨꯝꯗꯁꯨ ꯏꯍꯥꯡ ꯍꯥꯡꯉꯝꯃꯅꯤ ꯇꯧꯔꯤꯁꯦ꯫ ꯃꯈꯣꯏ ꯃꯄꯥꯒ ꯑꯩꯈꯣꯏ ꯑꯅꯤ ꯁꯤꯗ ꯂꯩꯊꯣꯛꯑꯕꯅꯤꯅ ꯌꯨꯝꯗ ꯀꯨꯝꯃꯨꯔꯒ ꯑꯃꯨꯛ ꯍꯦꯛ ꯂꯥꯛꯀꯦ꯫" "ꯍꯣꯏꯅꯦ, ꯍꯣꯏꯅꯦ, ꯀꯨꯝꯃꯨꯔꯣ, ꯀꯨꯝꯃꯨꯔꯣ꯫ ꯑꯥꯗꯁꯨ ꯌꯨꯝꯈꯛ ꯊꯥꯗꯣꯛꯄ ꯌꯥꯕ ꯅꯠꯇꯦꯗ꯫ ꯑꯩꯁꯨ ꯉꯁꯤꯁꯦ ꯅꯪ ꯇꯥꯗꯒ ꯌꯨꯝꯗ ꯉꯥꯏꯍꯥꯛꯇ ꯀꯨꯝꯃꯨꯒꯦ ꯇꯧꯕꯅꯤ꯫ ꯑꯩꯕꯨꯗꯤ ꯑꯃꯨꯛ ꯂꯥꯛꯀꯅꯤ꯫ ꯐꯤꯔꯣꯜ ꯆꯥꯔꯣꯜꯁꯤꯡꯁꯦ ꯈꯤꯇꯪ ꯋꯥꯠꯂꯤ, ꯑꯃꯨꯛꯇꯪ ꯂꯧꯔꯨꯈꯤꯒꯦ꯫" "ꯍꯣꯏ, ꯏꯅꯝꯁꯦ꯫ ꯏꯕꯨꯡꯉꯣꯁꯨ ꯗꯣꯛꯇꯔꯅ ꯃꯁꯥꯗꯤ ꯈꯤꯇꯪ ꯐꯒꯠꯂꯦ ꯍꯥꯏꯕꯁꯤꯗ ꯑꯩꯈꯣꯏꯁꯨ ꯀꯨꯝꯍꯧꯔꯨꯈꯤꯒꯦ ꯇꯧꯕꯅꯤ꯫" "ꯍꯣꯏ, ꯍꯣꯏ, ꯆꯠꯂꯨ, ꯆꯠꯂꯨ꯫" "ꯐꯔꯦ, ꯑꯗꯨꯗꯤ ꯑꯩꯈꯣꯏ ꯑꯃꯨꯛ ꯊꯣꯛꯈꯤꯅꯕ ꯇꯧꯔꯒꯦ, ꯏꯅꯝꯁꯦ꯫ ꯕꯦꯝꯃ, ꯅꯪꯅ ꯏꯔꯦꯟꯖꯅ ꯇꯧꯔꯒ ꯂꯩꯍꯧꯔꯣꯀꯣ꯫" "ꯍꯣꯏ, ꯏꯃꯥ꯫" ꯂꯩꯁꯅꯥ ꯑꯗꯨ ꯍꯥꯏꯔꯝꯂꯒ ꯊꯣꯛꯈꯤꯔꯝꯃꯤ꯫ ꯃꯥꯂꯦꯝꯁꯨ ꯅꯍꯥꯟꯗꯒꯤ ꯂꯩꯔꯤꯕꯅꯤ꯫ ꯃꯥꯂꯦꯝꯁꯨ ꯆꯪꯂꯛꯏ꯫ "ꯃꯥ, ꯌꯨꯝꯗ ꯀꯨꯝꯒꯅꯤ ꯍꯥꯏꯗꯥꯏꯅꯦ? ꯆꯠꯇꯣꯏ ꯑꯣꯏꯔꯒꯗꯤ ꯉꯜꯂꯤꯉꯩꯗ ꯆꯠꯅꯕ ꯇꯧ꯫" "ꯍꯣꯏ, ꯍꯣꯏ, ꯏꯃꯥꯁꯦ ꯍꯧꯖꯤꯛ ꯑꯗꯨꯝ ꯀꯨꯝꯈ꯭ꯔꯒꯦ ꯇꯧꯕꯅꯤ꯫ ꯑꯗꯨ ꯃꯥꯂꯦꯝ, ꯅꯪꯁꯨ ꯄꯪꯋꯥꯗ ꯋꯥꯕꯤꯔꯦ ꯇꯧꯔꯤꯁꯦ꯫ ꯏꯆꯥꯕꯨ ꯌꯨꯝꯗꯒ ꯆꯠꯅꯤꯡꯗ꯭ꯔꯕ꯭ꯔꯣ? ꯏꯃꯥꯕꯨ ꯌꯨꯝꯗ ꯀꯨꯝꯃꯨꯔꯒꯅꯦ, ꯉꯁꯤꯁꯦ ꯌꯥꯔꯒꯗꯤ ꯑꯃꯨꯛ ꯂꯥꯛꯀꯦ, ꯅꯠꯇ꯭ꯔꯒ ꯍꯌꯦꯡꯗ ꯑꯣꯏꯅ ꯉꯟꯇꯥ ꯂꯥꯛꯑꯁꯤꯔꯅ ꯇꯧꯕꯅꯤꯅꯦ꯫" "ꯌꯥꯔꯅꯤ, ꯏꯃꯥ ꯍꯣꯏ ꯑꯗꯨꯝ ꯀꯨꯝꯕꯤꯔꯨꯔꯣ꯫ ꯑꯩ ꯏꯇꯥꯎꯅ ꯐꯠꯇ꯭ꯔꯤ ꯐꯥꯎꯕꯗꯤ ꯁꯤꯗ ꯁꯨꯝ ꯂꯩꯔꯒꯦ꯫" ꯍꯣ ꯍꯣ, ꯑꯗꯨꯃꯥꯏꯅ ꯇꯧꯔꯣ꯫ ꯏꯃꯧꯁꯦ ꯃꯇꯣꯝꯇ ꯅꯨꯡꯉꯥꯏꯔꯣꯏꯅ ꯇꯧꯕꯅꯤ꯫" "ꯍꯣꯏ, ꯏꯃꯥ꯫" ꯁꯤꯖ ꯃꯃꯧꯗ ꯑꯃꯨꯛ ꯑꯣꯟꯁꯤꯜꯂꯒ, "ꯕꯦꯝꯃ, ꯑꯗꯨꯗꯤ ꯏꯃꯥ ꯅꯪ ꯄꯥꯕꯨꯡꯒ ꯆꯠꯈ꯭ꯔꯒꯦꯀꯣ, ꯍꯌꯦꯡ ꯉꯟꯇꯥꯅ ꯂꯥꯛꯑꯒꯦ꯫ ꯃꯥꯂꯦꯝꯒ ꯀꯔꯤ ꯀꯔꯤꯅꯣ ꯇꯥꯊꯣꯛ ꯇꯥꯁꯤꯟ ꯇꯧꯅꯔꯒ ꯅꯪ ꯌꯥꯝ ꯑꯃꯨꯛ ꯌꯦꯡꯁꯤꯟꯗꯨꯅ ꯂꯩꯃꯤꯟꯅꯧꯀꯣ꯫" "ꯍꯣꯏ, ꯏꯃꯥꯁꯦ, ꯆꯠꯄꯤꯔꯨꯔꯣ꯫" ꯁꯤꯖ ꯃꯗꯨ ꯍꯥꯏꯔꯝꯂꯒ ꯃꯥꯁꯨ ꯃꯄꯨꯔꯣꯏꯕꯒ ꯃꯌꯨꯝꯗ ꯆꯠꯅꯅꯕ ꯊꯣꯛꯈꯤꯔꯝꯃꯤ꯫ ꯏꯔꯩꯅꯨꯁꯨ ꯃꯥꯂꯦꯝꯁꯨ ꯁꯤꯖꯅ ꯃꯆꯥꯗ ꯃꯆꯥꯒꯨꯝ ꯅꯨꯡꯁꯤꯖꯩ, ꯊꯥꯁꯨ ꯌꯥꯝꯅ ꯊꯥꯖꯖꯩ꯫ ꯑꯗꯨꯅꯅꯤ ꯃꯥꯅ ꯆꯤꯡꯅꯕ ꯑꯃꯠꯇ ꯂꯩꯇ ꯑꯅꯤꯗꯨꯕꯨ ꯊꯝꯂꯝꯂꯤꯕ ꯑꯁꯤ꯫ ꯏꯔꯩꯅꯨ ꯃꯄꯨꯔꯣꯏꯕꯒꯤ ꯁꯦꯕꯥ ꯅꯤꯡꯊꯤꯅ ꯇꯧꯔꯤ꯫ ꯍꯤꯌꯥꯏꯔꯦꯜꯅ ꯂꯩꯔꯤꯕ ꯋꯥꯔꯗꯇꯨ ꯁ꯭ꯄꯦꯁꯦꯜ ꯑꯣꯏꯅ ꯇꯣꯉꯥꯟꯅ ꯃꯍꯥꯛ ꯈꯛꯀꯤ ꯑꯣꯏꯅ ꯂꯧꯕꯅꯤ꯫ ꯑꯅꯥꯕ ꯃꯌꯥꯝꯒ ꯄꯨꯟꯅ ꯂꯩꯃꯤꯟꯅꯕ ꯅꯠꯇꯦ, ꯑꯗꯨꯅ ꯀꯥ ꯑꯗꯨ ꯃꯇꯣꯝꯇ ꯂꯩ꯫ ꯏꯔꯩꯅꯨꯅ ꯃꯄꯨꯔꯣꯏꯕꯒꯤ ꯃꯅꯥꯛꯇ ꯂꯩꯔꯤꯉꯩ ꯃꯥꯂꯦꯝꯁꯨ ꯆꯪꯂꯛꯏ꯫ "ꯑꯩꯈꯣꯏ ꯑꯅꯤꯁꯨ ꯆꯥꯛ ꯆꯥꯊꯣꯛꯅꯕ ꯇꯧꯔꯁꯤꯔꯣ?" "ꯑꯩꯗꯤ ꯆꯥꯕꯨ ꯆꯥꯅꯤꯡꯗ꯭ꯔꯦꯗ, ꯇꯝꯆꯥ ꯑꯣꯏꯅ ꯆꯥꯊꯣꯛꯄꯤꯔꯣ꯫ ꯌꯥꯝꯕꯨꯡ ꯃꯇꯣꯝꯇ ꯈꯛ ꯊꯅꯝꯕꯁꯨ ꯅꯨꯡꯉꯥꯏꯇ꯭ꯔꯦ ꯇꯧꯔꯤꯁꯦ꯫" "ꯑꯗꯨ ꯑꯣꯏꯔꯒꯅ ꯑꯩ ꯍꯣꯇꯦꯜꯗꯒꯤ ꯆꯥꯛꯇꯨ ꯂꯧꯔꯛꯑꯒꯦ, ꯁꯤꯗ ꯄꯨꯟꯅ ꯑꯣꯏꯅ ꯆꯥꯔꯁꯦ꯫ ꯀꯩꯝꯇ ꯆꯥꯗꯕꯗꯨꯁꯨ ꯅꯨꯡꯉꯥꯏꯇꯦ, ꯆꯥꯅꯤꯡꯗ꯭ꯔꯁꯨ ꯈꯤꯇꯪꯗꯤ ꯆꯥꯁꯤꯜꯂꯨ꯫ ꯉꯥꯛꯇꯪ ꯂꯩꯔꯝꯃꯨꯀꯣ, ꯑꯩ ꯆꯥꯛ ꯂꯧꯔꯨꯈꯤꯒꯦ꯫" ꯑꯁꯤ ꯍꯥꯏꯔꯝꯂꯒ ꯃꯥꯂꯦꯝꯗꯨ ꯆꯥꯛ ꯂꯧꯕ ꯆꯠꯈꯤꯔꯝꯃꯤ꯫ ꯏꯔꯩꯅꯨ ꯍꯤꯌꯥꯏꯔꯦꯜꯒꯤ ꯁꯨꯞꯂꯤꯕ ꯕ꯭ꯂꯥꯡꯀꯦꯠꯇꯨ ꯁꯦꯝꯅ ꯁꯦꯝꯅ ꯃꯥꯒꯤ ꯃꯥꯏꯊꯣꯡꯗꯨ ꯃꯨꯟꯅ ꯌꯦꯡꯖꯩ, ꯌꯥꯝꯅ ꯃꯨꯟꯅ꯫ ꯑꯗꯨꯒ ꯍꯤꯌꯥꯏꯔꯦꯜꯒꯤ ꯅꯥꯀꯜꯗ ꯇꯞꯅ ꯐꯝꯊꯩ, ꯁꯣꯔ ꯑꯃꯁꯨ ꯁꯥꯡꯅ ꯍꯣꯟꯊꯩ꯫ ꯃꯄꯨꯔꯣꯏꯕꯒꯤ ꯃꯃꯥꯏꯗ ꯃꯈꯨꯠꯇꯨꯅ ꯅꯨꯡꯁꯤꯅ ꯅꯥꯜꯂꯤ꯫ ꯃꯤꯠꯂꯨ ꯄꯤꯔꯥꯡꯁꯨ ꯇꯞꯅ ꯏꯍꯧꯔꯛꯂꯝꯃꯤ꯫ ꯑꯃꯨꯛꯁꯨ ꯃꯄꯨꯔꯣꯏꯕꯒꯤ ꯃꯈꯨꯠꯇꯨ ꯇꯞꯅ ꯊꯥꯡꯒꯠꯂꯒ ꯆꯨꯞꯂꯒ, "ꯌꯥꯝꯕꯣ, ꯀꯨꯏꯃꯟꯈ꯭ꯔꯦ꯫ ꯅꯪꯅ ꯁꯨꯃꯥꯏꯅ ꯇꯨꯃꯤꯟꯅ ꯂꯩꯁꯤꯟꯕꯁꯦ ꯌꯥꯝ ꯀꯨꯏꯃꯟꯈ꯭ꯔꯦ꯫ ꯃꯤꯠ ꯄꯥꯡꯉꯨ, ꯀꯩꯗꯧꯔꯒꯦ? ꯑꯩ ꯌꯥꯝꯕꯨꯡꯒ ꯄꯨꯟꯅ ꯅꯨꯡꯁꯤꯅꯅ ꯂꯩꯃꯤꯟꯅꯕꯗꯨ ꯄꯥꯝꯃꯤ꯫ ꯄꯨꯟꯁꯤꯁꯤꯗ ꯌꯥꯝꯕꯨꯡꯒꯤ ꯃꯤꯅꯨꯡꯁꯤ ꯐꯪꯉꯛꯇ꯭ꯔꯤꯕꯅꯤ꯫ ꯑꯗꯨꯕꯨ ꯉꯁꯤꯗꯤ ꯌꯥꯝꯕꯨꯡꯒꯤ ꯃꯤꯅꯨꯡꯁꯤꯗꯨ ꯈꯧꯔꯥꯡ, ꯃꯤꯅꯨꯡꯁꯤ ꯑꯗꯨꯒꯤ ꯃꯈꯥꯗ ꯑꯩ ꯄꯨꯟꯁꯤꯁꯦ ꯂꯩꯅꯤꯡꯉꯤ꯫ ꯑꯩ ꯊꯃꯣꯏ ꯄꯥꯟꯗꯕꯤ ꯅꯠꯇꯦ꯫ ꯅꯨꯡꯁꯤꯕ ꯃꯁꯛꯁꯨ ꯈꯪꯉꯤ꯫ ꯌꯥꯝꯕꯨꯡꯅ ꯁꯨꯃꯥꯏꯅ ꯇꯨꯃꯤꯟꯅ ꯂꯩꯔꯒ ꯑꯩꯅ ꯀꯃꯥꯏꯅ ꯈꯥꯡꯗꯨꯅ ꯂꯩꯌꯨ ꯍꯥꯏꯅꯣ? ꯅꯪꯒꯤ ꯑꯩꯒꯤ ꯃꯔꯛꯇ ꯂꯩꯅꯔꯤꯕ ꯃꯔꯤꯁꯦ ꯃꯌꯦꯛ ꯁꯦꯡꯍꯟꯕꯗꯣ ꯑꯩ ꯉꯁꯤꯗꯤ ꯇꯁꯦꯡꯅ ꯄꯥꯝꯂꯦ꯫" ꯇꯥꯔꯛꯂꯤꯕ ꯃꯄꯤ ꯑꯗꯨꯁꯨ ꯇꯞꯅ ꯇꯩꯊꯣꯛꯆꯩ꯫ ꯑꯃꯨꯛꯁꯨ ꯈꯣꯟꯖꯦꯜ ꯊꯣꯛꯅ ꯇꯞꯅ ꯍꯥꯏꯖꯩ꯫ ꯃꯥꯂꯦꯝꯁꯨ ꯆꯥꯛꯇꯨ ꯂꯧꯔꯨꯔꯒ ꯆꯪꯂꯛꯀꯦ ꯇꯧꯕꯅꯤ꯫ ꯑꯗꯨꯕꯨ ꯏꯔꯩꯅꯨꯅ ꯀꯞꯇꯨꯅ ꯌꯥꯏꯔꯦꯜꯗ ꯀꯣꯟꯁꯤꯜꯂꯒ ꯋꯥ ꯍꯥꯏꯗꯨꯅ ꯂꯩꯔꯝꯕꯗꯨꯗꯗꯤ ꯆꯞ ꯂꯦꯞꯄꯤ꯫ ꯆꯪꯁꯤꯟꯕ ꯉꯝꯗ ꯇꯨꯃꯤꯟ ꯇꯥꯗꯨꯅ ꯂꯩꯔꯤ꯫ ꯑꯩꯕꯨ ꯆꯩꯌꯨ, ꯅꯆꯤꯜ ꯄꯦꯟꯅ ꯆꯩꯌꯨ꯫ ꯑꯩꯕꯨ ꯅꯨꯡꯁꯤ ꯈꯪꯗꯕꯤꯅꯤ ꯍꯥꯏꯅꯁꯨ ꯍꯥꯏꯌꯨ꯫ ꯑꯩ ꯀꯩꯝꯇ ꯁꯥꯎꯔꯣꯏ꯫ ꯑꯃꯨꯛ ꯅꯃꯤꯠ ꯄꯥꯡꯉꯛꯇꯨꯅ ꯆꯩꯔꯒꯦ ꯍꯥꯏꯔꯒꯗꯤ ꯑꯩ ꯑꯁꯥꯎꯕ ꯑꯃꯠꯇ ꯂꯩꯔꯔꯣꯏ꯫ ꯍꯥꯟꯅꯒꯨꯝꯅ ꯌꯥꯝꯕꯨꯡꯒꯤ ꯅꯨꯡꯁꯤ ꯈꯪꯗꯕ ꯅꯇꯧꯗꯣ ꯑꯗꯨ ꯑꯣꯏꯔꯒꯁꯨ ꯑꯩ ꯇꯨꯃꯤꯟꯅ ꯈꯥꯡꯂꯒꯦ꯫ ꯌꯥꯝꯕꯨꯡꯅꯕꯨ ꯒ꯭ꯌꯥꯟ ꯇꯥꯔꯛꯇꯨꯅ ꯏꯃꯥꯡꯗ ꯂꯦꯞꯄꯤꯔꯒꯗꯤ ꯑꯩ ꯄꯨꯝꯅꯃꯛꯇꯣ ꯈꯥꯡꯂꯒꯦ ꯌꯥꯝꯕꯨꯡ꯫ ꯀꯌꯥꯝ ꯀꯨꯏꯅ ꯁꯨꯃꯥꯏꯅ ꯂꯩꯈꯤꯒꯦ ꯍꯥꯏꯅꯣ? ꯌꯥꯝꯕꯨꯡꯅ ꯏꯄꯣꯝꯗ ꯆꯜꯂꯝꯂꯤꯕ ꯄꯥꯎꯈꯨꯝꯁꯦ ꯀꯩꯅꯣ? ꯁꯦ, ꯈꯨꯝꯃꯨ ꯌꯥꯝꯕꯨꯡ꯫ ꯑꯁꯦ ꯍꯥꯏꯗꯨꯅ ꯑꯃꯨꯛꯁꯨ ꯀꯞꯆꯩ꯫ ꯃꯥꯂꯦꯝ ꯊꯣꯡꯖꯤꯜꯗꯒꯤ ꯃꯁꯥꯗꯨ ꯇꯞꯅ ꯂꯩꯊꯣꯔꯛꯏ꯫ ꯃꯣꯃꯣꯟ ꯃꯤꯅꯣꯛ ꯑꯃ ꯅꯣꯛꯆꯩ꯫ ꯃꯤꯠꯂꯨ ꯄꯤꯔꯥꯡꯁꯨ ꯈꯖꯤꯛꯇꯤ ꯆꯦꯜꯂꯛꯏ꯫ ꯏꯔꯩꯅꯨꯅ ꯍꯤꯌꯥꯏꯔꯦꯜꯕꯨ ꯑꯗꯨ ꯅꯨꯡꯁꯤꯖꯕꯗꯨ ꯎꯕꯗ ꯃꯥ ꯄꯦꯟꯊꯣꯛꯂꯦ꯫ ꯊꯃꯣꯏꯗꯗꯤ ꯅꯨꯡꯉꯥꯏꯇꯕ ꯐꯥꯎꯔꯤꯕꯅꯤ꯫ ꯀꯔꯤꯒꯤꯗꯤ ꯐꯥꯎꯔꯣꯏ? ꯃꯇꯝ ꯑꯃꯒꯤ ꯃꯥꯒꯤ ꯈ꯭ꯋꯥꯏꯗꯒꯤ ꯅꯨꯡꯁꯤꯖꯕꯤ ꯃꯍꯥꯛꯅꯤ꯫ ꯃꯍꯥꯛꯅ ꯀꯅꯥ ꯑꯃꯕꯨ ꯃꯃꯥꯡꯃꯛꯇꯗ ꯑꯗꯨꯝꯅ ꯇꯧꯕꯗꯨ ꯎꯔꯒ ꯀꯔꯝꯅ ꯇꯨꯃꯤꯟ ꯂꯩꯁꯤꯟꯕ ꯉꯝꯒꯅꯤ? ꯑꯗꯨꯕꯨ ꯄꯨꯝꯅꯃꯛ ꯑꯗꯨ ꯄꯦꯟꯊꯣꯛꯂꯒꯦ ꯍꯥꯏꯅ ꯄꯦꯟꯊꯣꯛꯂꯤꯕꯅꯤ꯫ ꯅꯣꯛꯃꯤ ꯅꯣꯛꯃꯤ ꯇꯥꯔꯛꯂꯤꯕ ꯃꯄꯤ ꯑꯗꯨ ꯃꯈꯨꯠ ꯑꯣꯏꯗꯨꯅ ꯇꯞꯅ ꯇꯩꯊꯣꯛꯆꯩ꯫ ꯑꯗꯨꯒ ꯃꯁꯥꯗꯨ ꯍꯥꯏꯐꯦꯠ ꯁꯦꯝꯂꯒ ꯀꯔꯤꯁꯨ ꯈꯪꯍꯧꯗꯕ ꯎꯍꯧꯗꯕ ꯁꯥꯔꯒ ꯃꯃꯥꯏ ꯃꯃꯤꯠꯇꯨ ꯁꯦꯝꯗꯨꯅ ꯊꯣꯡꯖꯤꯜꯗꯒꯤ ꯈꯖꯤꯛ ꯑꯃꯨꯛ ꯆꯠꯊꯣꯛꯂꯒ ꯃꯈꯣꯜ ꯊꯣꯛꯅ ꯃꯈꯣꯡ ꯊꯥꯡꯗꯨꯅ ꯂꯥꯛꯏ꯫ ꯏꯔꯩꯅꯨꯁꯨ ꯃꯤ ꯂꯥꯛꯄꯒꯤ ꯁꯅꯤꯜ ꯐꯪꯕꯗꯨꯗꯗꯤ ꯃꯃꯥꯏ ꯃꯃꯤꯠꯇꯣ ꯑꯃꯨꯛ ꯐꯠ ꯐꯠ ꯊꯨꯅ ꯇꯩꯊꯣꯛꯏ꯫ ꯑꯗꯨꯒ ꯍꯧꯒꯠꯂꯒ ꯆꯪꯂꯛꯂꯤꯕ ꯃꯥꯂꯦꯝꯗ ꯑꯣꯟꯁꯤꯜꯂꯤ꯫ "ꯁꯦ, ꯀꯩ ꯀꯩꯅꯣ ꯈꯔ ꯂꯧꯔꯛꯑꯕꯅꯤ꯫ ꯅꯪ ꯀꯔꯤ ꯆꯥꯅꯤꯡꯕꯅꯣ ꯍꯥꯏꯕꯁꯨ ꯑꯩ ꯍꯪꯍꯧꯗ꯭ꯔꯦ ꯇꯧꯔꯤꯁꯦ꯫" ꯁꯤ ꯍꯥꯏꯔꯒ ꯃꯥꯅ ꯄꯥꯏꯔꯛꯂꯤꯕ ꯄꯣꯠꯇꯨ ꯊꯝꯃꯤ꯫ "ꯆꯥꯅꯕꯗꯣ ꯑꯩ ꯁꯦꯝꯃꯛꯑꯒꯦ꯫ ꯇꯝꯆꯥꯁꯨ ꯀꯣꯏꯆꯦꯟ ꯆꯦꯟꯕꯗ ꯋꯥꯔꯝꯃꯅꯤ꯫ ꯉꯥꯛꯇꯪ ꯄꯣꯊꯥꯕꯤꯔꯣ꯫" ꯁꯤ ꯍꯥꯏꯔꯒ ꯄꯣꯠꯇꯨ ꯃꯥꯅ ꯑꯣꯏꯅ ꯄꯨꯁꯤꯜꯂꯒ ꯆꯥꯛꯇꯨ ꯂꯧꯊꯣꯛꯂꯒ ꯄ꯭ꯂꯦꯠꯇ ꯐꯖꯅ ꯃꯁꯥ ꯅꯥꯟꯅ ꯁꯦꯝꯗꯣꯛꯂꯤ꯫ ꯉꯥ ꯊꯣꯡꯕ ꯈꯔ ꯂꯧꯔꯛꯄꯗꯨꯁꯨ ꯕꯥꯎꯜ ꯃꯆꯥ ꯃꯆꯥ ꯑꯃꯃꯝꯗ ꯈꯥꯏꯗꯣꯛꯏ꯫ ꯑꯗꯨ ꯂꯣꯏꯔꯗꯨꯅ ꯏꯁꯤꯡ ꯕꯣꯇꯜ ꯑꯃꯒ ꯃꯥꯂꯦꯝꯗ ꯄꯤ꯫ "ꯁꯦ, ꯁꯤꯅ ꯇꯥꯝꯆꯥꯅ, ꯑꯩꯒꯤꯗꯤ ꯉꯥꯛꯇꯪ ꯂꯩꯔꯒ ꯑꯗꯨꯝ ꯆꯥꯔꯒꯦ꯫" ꯅꯪꯁꯨ ꯄꯨꯟꯅ ꯆꯥꯃꯤꯟꯅꯔꯁꯤ ꯀꯩꯗꯧꯔꯒꯦ? ꯏꯇꯣꯝ ꯆꯥꯕꯗꯣ ꯅꯨꯡꯉꯥꯏꯇꯦ꯫ ꯂꯧ꯫" ꯃꯥꯂꯦꯝꯅ ꯅꯨꯡꯉꯥꯏꯇ꯭ꯔꯦ ꯍꯥꯏꯕꯗꯨꯗ ꯏꯔꯩꯅꯨꯁꯨ ꯄꯨꯟꯅ ꯆꯥꯃꯤꯟꯅꯅꯕ ꯇꯧꯏ꯫ ꯄ꯭ꯂꯦꯠ ꯑꯃ ꯄꯥꯏꯔꯒ ꯐꯝꯊꯔꯛꯂꯦ꯫ ꯑꯅꯤꯗꯨ ꯄꯨꯟꯅ ꯆꯥꯛ ꯆꯥꯕ ꯍꯧꯏ꯫ ꯏꯔꯩꯅꯨꯗꯤ ꯅꯣꯟꯊꯔꯒ ꯇꯞꯅ ꯇꯞꯅ ꯆꯥꯕ ꯍꯧꯈ꯭ꯔꯦ꯫ ꯃꯥꯂꯦꯝ ꯏꯔꯩꯅꯨꯅ ꯆꯥꯔꯤꯕꯗꯣ ꯇꯨꯃꯤꯟ ꯃꯨꯟꯅ ꯑꯗꯨꯃꯛ ꯌꯦꯡꯗꯨꯅ ꯂꯩ꯫ ꯏꯔꯩꯅꯨꯅ ꯆꯥꯔꯒ ꯃꯥꯅ ꯆꯥꯗꯕꯤ ꯂꯩꯔꯝꯕꯗꯨꯗ, "ꯀꯩꯗꯧꯔꯒꯦ? ꯇꯝꯆꯥꯁꯨ ꯆꯥꯔꯣ, ꯍꯩꯅꯗ꯭ꯔꯕꯣ?" ꯃꯥꯂꯦꯝꯗꯣ ꯏꯈꯪ ꯈꯪꯉꯤ꯫ "ꯑꯗꯨꯏ ꯅꯠꯇꯦꯗ꯫ ꯆꯥꯔꯒꯦ ꯑꯩꯁꯨ, ꯅꯪꯁꯨ ꯆꯥꯔꯣ꯫" ꯁꯤ ꯍꯥꯏꯔꯒ ꯑꯃꯨꯛ ꯅꯣꯟꯊꯗꯨꯅ ꯇꯨꯃꯤꯟ ꯆꯥꯈ꯭ꯔꯦ꯫ ꯃꯥꯂꯦꯝꯅ ꯅꯣꯟꯊꯗꯨꯅ ꯆꯥꯈꯤꯕꯗꯣ ꯑꯃꯨꯛ ꯏꯔꯩꯅꯨꯅ ꯉꯥꯏꯍꯥꯛ ꯌꯦꯡꯉꯤ, ꯑꯗꯨꯒ ꯃꯥꯁꯨ ꯑꯗꯨꯃꯛ ꯆꯥꯈ꯭ꯔꯦ꯫ ꯅꯥꯀꯜ ꯑꯃꯗꯅ ꯌꯥꯏꯁꯅꯥꯒꯤ ꯃꯃꯥ ꯃꯆꯥ ꯑꯅꯤꯗꯨ ꯁꯖꯤꯋꯥ ꯖꯦꯜꯗ ꯄꯨꯟꯅ ꯂꯩꯔꯤ꯫ ꯄꯦꯟꯗꯕꯅꯗꯤ ꯃꯁꯥ ꯄꯨꯝꯕ ꯐꯨꯟꯒꯠꯂꯦ꯫ ꯑꯗꯨꯕꯨ ꯄꯦꯟꯗ꯭ꯔꯤꯕ ꯑꯗꯣ ꯃꯈꯣꯏ ꯃꯁꯥꯅ ꯃꯤꯒꯤ ꯐꯠꯇꯅꯕ ꯑꯔꯥꯟꯕ ꯊꯕꯛ ꯇꯧꯔꯨꯕꯒꯤꯅꯤ ꯍꯥꯏꯅꯗꯤ ꯈꯟꯗꯣꯛꯇꯦ꯫ ꯋꯥꯈꯜ ꯌꯥꯎꯗꯕ ꯃꯕꯨꯛꯆꯦꯜ ꯄꯤꯛꯄꯒꯤ ꯍꯧꯅ ꯍꯦꯟꯅ ꯍꯦꯟꯅ ꯑꯣꯟꯁꯤꯜꯂꯒ ꯁꯤꯡꯅꯔꯤ꯫ ꯃꯃꯥ ꯃꯆꯥꯗꯣ ꯐꯝꯅ ꯐꯝꯅ ꯋꯥꯔꯤ ꯇꯧꯏ꯫ "ꯏꯃꯥ, ꯑꯩꯈꯣꯏꯅ ꯖꯦꯜꯗ ꯂꯩꯕꯒꯤ ꯄꯤꯔꯤꯕ ꯆꯍꯤꯁꯦ ꯀꯌꯥꯅꯣ?" "ꯆꯍꯤ 7ꯅꯤ꯫ ꯑꯗꯨꯕꯨ ꯀꯩꯝꯇ ꯈꯜꯂꯨꯅꯨ, ꯏꯆꯥꯁꯤꯗꯤ꯫ ꯆꯍꯤ 7 ꯄꯤꯖꯔꯁꯨ ꯑꯩꯈꯣꯏꯅ ꯀꯌꯥꯝ ꯀꯨꯏꯅ ꯂꯩꯅꯤ ꯍꯥꯏꯒꯦ? ꯊꯥ ꯑꯃ ꯀꯔꯤ ꯑꯃ ꯃꯉꯥꯏ꯫ ꯃꯗꯨꯒꯤꯗꯤ ꯀꯩꯝꯇ ꯈꯜꯂꯨꯅꯨ, ꯏꯃꯥ ꯂꯩꯔꯤ꯫ ꯏꯃꯥꯒꯤ ꯃꯤ ꯌꯥꯝꯅ ꯂꯩ꯫ ꯑꯗꯨꯒ ꯑꯩꯈꯣꯏꯅ ꯖꯦꯜꯗꯒꯤ ꯍꯦꯛ ꯊꯣꯛꯄꯒ ꯃꯈꯣꯏ ꯅꯨꯡꯉꯥꯏꯅꯤ꯫" ꯌꯥꯏꯁꯅꯥ ꯑꯈꯥꯕ ꯃꯤꯅꯣꯛ ꯑꯃꯒ ꯂꯣꯏꯅꯅ, "ꯑꯗꯨꯅꯤ ꯅꯆꯥꯅ ꯈꯟꯖꯔꯤꯕꯁꯤꯁꯨ꯫ ꯍꯥꯟꯅꯗꯤ ꯑꯩꯒꯤ ꯌꯦꯛꯅꯕꯁꯦ ꯅꯨꯄꯤꯗꯨ ꯈꯛꯇꯅꯤ ꯑꯣꯏꯔꯝꯂꯤꯕꯁꯦ꯫ ꯑꯗꯨꯕꯨ ꯉꯁꯤꯗꯒꯤꯗꯤ ꯃꯤꯀꯨꯞꯁꯤꯗꯒꯤ ꯌꯥꯃꯨꯡꯁꯦ ꯌꯦꯛꯅꯕ ꯑꯣꯏꯔꯕꯅꯤ꯫ ꯃꯐꯝꯁꯤꯗꯒꯤ ꯍꯦꯛ ꯊꯣꯛꯄꯒ ꯃꯈꯣꯏ ꯑꯅꯤꯕꯨ ꯑꯩꯅ ꯂꯣꯏꯁꯤꯟꯕ ꯍꯥꯏꯕꯁꯦ ꯑꯩꯒꯤ ꯂꯦꯡꯗ꯭ꯔꯕ ꯋꯥꯔꯦꯞꯅꯤ꯫ ꯉꯁꯤ ꯑꯩꯅ ꯂꯩꯈꯥ ꯇꯥꯔꯤꯕꯁꯦ ꯃꯈꯣꯏ ꯑꯅꯤꯅ ꯇꯥꯍꯟꯕꯅꯤ꯫ ꯃꯁꯤꯒꯤ ꯂꯃꯟꯗꯤ ꯑꯩ ꯂꯦꯝꯅ ꯈꯛ ꯇꯣꯛꯂꯣꯏ꯫ ꯀꯩꯁꯨꯛ ꯂꯩꯇꯕ ꯊꯨꯠ ꯂꯥꯎꯕ ꯃꯈꯣꯏꯅꯅꯦ ꯄꯪꯍꯦꯟꯗ ꯍꯦꯛꯇ ꯍꯦꯟꯖꯤꯟꯕ ꯌꯥꯕ ꯅꯠꯇꯦ꯫ ꯏꯆꯥꯁꯤꯗꯤ ꯀꯩꯝꯇ ꯈꯟꯒꯅꯨ, ꯅꯨꯡꯉꯥꯏꯅ ꯑꯗꯨꯝ ꯂꯩꯊꯣꯛꯁꯤ꯫ ꯕꯦꯜꯗ ꯆꯠꯄ ꯉꯝꯗ꯭ꯔꯦꯗꯅ ꯃꯈꯥ ꯇꯥꯕ ꯅꯄꯥ ꯂꯥꯛꯈꯤꯁꯅꯨ, ꯏꯃꯥ ꯂꯣꯏꯅ ꯁꯤꯟꯒꯦ꯫" "ꯍꯣꯏ ꯏꯃꯥ, ꯑꯩꯈꯣꯏ ꯑꯅꯤ ꯃꯐꯝꯁꯤꯗꯒꯤ ꯌꯥꯝ ꯊꯨꯅ ꯂꯧꯊꯣꯛꯅꯅꯕ ꯏꯃꯥꯅ ꯄꯥꯕꯨꯡꯗ ꯈꯔ ꯊꯨꯅ ꯍꯥꯏꯕꯤꯌꯨ꯫ ꯑꯩ ꯂꯃꯟ ꯈꯨꯝꯅꯤꯡꯕꯅ ꯏꯁꯥꯁꯦ ꯇꯧꯐꯝ ꯑꯃ ꯈꯪꯗ꯭ꯔꯦ꯫" "ꯑꯩ ꯏꯃꯥ ꯂꯩꯔꯤꯅꯤ ꯅꯪꯕꯣ, ꯏꯃꯥ ꯂꯩꯔꯤꯁꯤꯗꯤ꯫ ꯏꯆꯥꯒꯤ ꯅꯤꯡꯕ ꯏꯃꯥꯅ ꯁꯣꯏꯗꯅ ꯊꯨꯡꯍꯟꯒꯅꯤ꯫ ꯁꯦꯜ ꯆꯕꯨꯟ ꯆꯕꯨꯟꯅ ꯃꯃꯥꯏꯗ ꯂꯪꯁꯤꯟꯕꯗ ꯌꯥꯔꯣꯏꯗꯕ ꯃꯤ ꯂꯩꯇꯦ꯫ ꯑꯗꯨꯅ ꯀꯩꯝꯇ ꯋꯥꯒꯅꯨ꯫" ꯃꯃꯥ ꯃꯆꯥꯗꯨ ꯖꯦꯜꯗ ꯂꯩꯕꯒꯤ ꯋꯥꯈꯜ ꯅꯨꯡꯉꯥꯏꯇꯕꯒ ꯁꯪꯗꯦ꯫ ꯃꯪꯂꯥꯟ ꯑꯃꯒ ꯂꯣꯏꯅꯅ ꯅꯣꯛ ꯅꯣꯛꯇꯨꯅ ꯂꯩꯔꯤ꯫ ꯅꯨꯃꯤꯗꯥꯡꯒꯤ ꯄꯨꯡ 10:30 ꯑꯗꯨꯃꯥꯏꯅ ꯇꯥꯔꯦ꯫ ꯍꯤꯌꯥꯏꯔꯦꯜꯅ ꯂꯩꯔꯤꯕ ꯔꯨꯝ ꯑꯗꯨꯗ ꯅꯔꯁ ꯅꯨꯄꯤ ꯑꯃꯈꯛ ꯂꯥꯛꯂꯒ ꯍꯤꯌꯥꯏꯔꯦꯜꯕꯨ ꯆꯦꯛ ꯇꯧꯏ꯫ ꯍꯤꯗꯥꯛ ꯂꯥꯡꯊꯛꯅꯆꯤꯡꯕꯗꯨ ꯌꯦꯡꯂꯕ ꯃꯇꯨꯡ, "ꯅꯣꯏꯒꯤꯁꯦ ꯄꯦꯁꯦꯟꯁꯤꯗ ꯀꯥꯞꯀꯗꯕ ꯏꯟꯖꯦꯛꯁꯟ ꯑꯃ ꯋꯥꯠꯂꯤ꯫ ꯃꯁꯤ ꯑꯝꯇ ꯂꯧꯕꯤꯔꯨꯆꯣ, ꯀꯅꯥꯅꯣꯝꯇ, ꯍꯧꯖꯤꯛꯀꯤꯅꯤ" ꯍꯥꯏꯅ ꯍꯥꯏꯅ ꯏꯟꯖꯦꯛꯁꯟ ꯑꯗꯨꯒꯤ ꯃꯃꯤꯡꯗꯨ ꯏꯔꯒ ꯄꯤꯔꯛꯏ꯫ ꯃꯥꯂꯦꯝ ꯆꯪꯁꯤꯜꯂꯒ ꯆꯦꯗꯨ ꯂꯧꯏ꯫ "ꯌꯥꯅꯤ, ꯑꯩ ꯂꯧꯔꯒꯦ, ꯁꯤꯁꯇꯔ꯫" "ꯍꯣꯏ, ꯍꯧꯖꯤꯛ ꯂꯧꯕꯤꯔꯨꯔꯣ꯫ ꯍꯧꯖꯤꯛ ꯀꯥꯞꯄꯒꯤꯕꯨꯗꯤ ꯅꯠꯇꯦ, ꯉꯥꯛꯇꯪ ꯋꯥꯠꯂꯤ꯫ ꯍꯤꯗꯥꯛ ꯂꯧꯕꯒꯤ ꯀ꯭ꯌꯨ ꯂꯦꯡꯅꯕꯅꯤꯅ ꯍꯣꯔꯦꯟ ꯉꯥꯏꯊꯣꯛ ꯉꯥꯏꯁꯤꯟ ꯇꯧꯕꯗꯣ ꯃꯇꯝ ꯍꯦꯟꯈꯤꯅꯤ ꯇꯧꯕꯅꯤ꯫" "ꯐꯅꯤ, ꯁꯤꯁꯇꯔ꯫" ꯁꯤ ꯍꯥꯏꯔꯝꯂꯒ ꯃꯥꯂꯦꯝꯗꯣ ꯍꯤꯗꯥꯛ ꯂꯧꯕ ꯆꯠꯈꯤꯔꯝꯃꯤ꯫ ꯅꯔꯁ ꯅꯨꯄꯤꯗꯨꯁꯨ ꯍꯥꯏꯐꯦꯠꯇꯪꯒ ꯗ꯭ꯔꯤꯞ ꯅꯨꯡ ꯌꯥꯜꯂꯤꯕꯗꯨ ꯆꯦꯛ ꯇꯧꯔꯝꯂꯒ ꯑꯗꯨꯃꯛ ꯊꯣꯛꯈ꯭ꯔꯦ꯫ ꯏꯔꯩꯅꯨ ꯅꯔꯁ ꯅꯨꯄꯤ ꯑꯗꯨꯅ ꯊꯣꯛꯈꯤꯕꯒ ꯃꯄꯨꯔꯣꯏꯕꯒꯤ ꯐꯩꯖꯨꯞ ꯅꯨꯡꯖꯨꯞꯇꯨ ꯏꯔꯦꯟꯖꯅ ꯁꯦꯝꯖꯤꯟꯕꯤꯔꯒ ꯁꯨꯞꯆꯤꯜꯂꯤ꯫ ꯑꯗꯨꯒ ꯍꯤꯌꯥꯏꯔꯦꯜꯒꯤ ꯍꯦꯛ ꯃꯃꯥꯡꯗꯨꯗ ꯇꯞꯅ ꯐꯝꯊꯩ꯫ ꯍꯤꯌꯥꯏꯔꯦꯜꯒꯤ ꯃꯈꯨꯠꯇꯨ ꯇꯞꯅ ꯇꯞꯅ ꯄꯥꯏꯔꯒ ꯁꯥꯟꯅꯖꯩ꯫ "ꯑꯁꯨꯝꯅ ꯀꯌꯥꯝ ꯀꯨꯏꯅ ꯂꯩꯈꯤꯁꯦ ꯍꯥꯏꯅꯣ, ꯌꯥꯝꯕꯨꯡ? ꯑꯩ ꯌꯥꯝꯕꯨꯡꯅ ꯋꯥꯈꯜ ꯇꯥꯔꯛꯄ ꯉꯥꯏꯕꯗ ꯌꯥꯝ ꯋꯥꯔꯦ꯫ ꯋꯥꯈꯜ ꯇꯥꯔꯣ, ꯀꯩꯗꯧꯔꯒꯦ? ꯑꯃꯨꯛꯇꯪꯗꯤ ꯌꯥꯝꯕꯨꯡꯒ ꯄꯦꯟꯅ ꯋꯥꯔꯤ ꯁꯥꯟꯅꯖꯒꯦ꯫ ꯅꯪꯒꯤ ꯋꯥꯁꯨ ꯉꯥꯡꯂꯛꯇꯕ ꯁꯛꯐꯝꯁꯦ ꯈꯛ ꯌꯦꯡꯕꯅꯗꯤ ꯑꯩꯒꯤ ꯊꯃꯣꯏꯁꯦ ꯄꯦꯜꯂꯨ ꯍꯥꯏꯕ ꯌꯥꯗ꯭ꯔꯦ꯫ ꯌꯥꯝꯕꯨꯡꯒꯤ ꯅꯨꯡꯁꯤꯕ ꯈꯣꯟꯖꯦꯜꯗꯨ ꯇꯥꯅꯤꯡꯉꯤ꯫ ꯋꯥꯈꯜ ꯇꯥꯔꯣꯕ ꯌꯥꯝꯕꯨꯡ, ꯋꯥꯈꯜ ꯇꯥꯔꯣ꯫" ꯈꯟꯅ ꯈꯟꯅ ꯋꯥꯒ ꯋꯥꯕꯒ ꯏꯔꯩꯅꯨꯗꯨ ꯍꯤꯌꯥꯏꯔꯦꯜꯒꯤ ꯃꯈꯨꯠꯇꯣ ꯄꯥꯏꯅ ꯄꯥꯏꯅ ꯕꯦꯗ ꯑꯗꯨꯗ ꯉꯥꯊꯗꯨꯅ ꯑꯗꯨꯃꯛ ꯇꯨꯝꯊꯈ꯭ꯔꯦ꯫ ꯇꯨꯝꯊꯈꯤꯕꯒ ꯃꯤꯅꯠ 10ꯃꯨꯛ ꯂꯩꯕꯒ ꯍꯤꯌꯥꯏꯔꯦꯜ ꯃꯁꯥꯗꯨ ꯍꯥꯟꯅ ꯇꯞꯅ ꯂꯦꯡꯂꯛꯏ꯫ ꯑꯗꯨꯒ ꯃꯃꯤꯠꯇꯨ ꯇꯞꯅ ꯄꯥꯡꯊꯣꯔꯛꯂꯝꯃꯤ꯫ ꯍꯦꯛ ꯄꯥꯡꯊꯣꯔꯛꯄꯒ ꯃꯥꯅ ꯂꯩꯔꯝꯕ ꯐꯤꯕꯝ ꯑꯗꯨꯗ ꯃꯀꯣꯛꯇꯨ ꯉꯥꯎꯏ꯫ ꯑꯗꯨꯕꯨ ꯉꯥꯏꯍꯥꯛꯇꯪ ꯃꯃꯤꯠꯇꯨ ꯎꯏꯁꯤꯟꯅꯔꯒ ꯉꯥꯏꯍꯥꯛꯇꯪ ꯇꯨꯃꯤꯟ ꯂꯩꯔꯒ ꯍꯧꯈꯤꯕ ꯊꯣꯛꯈꯤꯕ ꯊꯧꯗꯣꯛ ꯄꯨꯝꯕꯗꯨ ꯅꯤꯡꯁꯤꯡꯅꯕ ꯀꯟꯅ ꯍꯣꯠꯅꯩ꯫ ꯄꯨꯝꯅꯃꯛ ꯅꯤꯡꯁꯤꯡꯂꯦ꯫ ꯌꯥꯏꯁꯅꯥꯅ ꯅꯣꯡꯃꯩ ꯀꯥꯞꯂꯛꯇꯨꯅ ꯃꯥ ꯍꯣꯁꯄꯤꯇꯥꯜꯗ ꯌꯧꯔꯛꯈꯤꯕꯅꯤ ꯍꯥꯏꯕꯁꯨ ꯃꯌꯦꯛ ꯁꯦꯡꯅ ꯈꯪꯂꯦ꯫ ꯄꯨꯝꯅꯃꯛ ꯅꯤꯡꯁꯤꯡꯂꯕ ꯃꯇꯨꯡ ꯃꯃꯤꯠꯇꯨ ꯑꯃꯨꯛ ꯇꯞꯅ ꯄꯥꯡꯊꯣꯛꯏ꯫ ꯃꯥꯒꯤ ꯅꯣꯡꯃꯩ ꯄꯥꯟꯈꯤꯕ ꯖꯒꯥ ꯑꯗꯣ ꯄꯥꯏꯗꯨꯅ ꯌꯦꯡꯒꯦ ꯍꯥꯏꯗꯅ ꯃꯈꯨꯠꯇ ꯊꯥꯡꯒꯠꯀꯦ ꯇꯧꯕꯅꯤ꯫ ꯃꯈꯨꯠꯇ ꯀꯅꯥꯅꯣ ꯑꯃꯅ ꯅꯤꯡꯉꯥꯏꯗꯅ ꯉꯥꯊꯗꯨꯅ ꯇꯨꯝꯂꯒ ꯂꯩꯔꯤꯕꯗꯨꯗ ꯐꯠ ꯑꯃꯨꯛ ꯌꯦꯡꯂꯛꯏ꯫ ꯏꯔꯩꯅꯨꯅ ꯃꯈꯨꯠꯇ ꯉꯥꯗꯨꯅ ꯇꯨꯝꯂꯒ ꯂꯩꯔꯝꯕꯗꯨꯗꯗꯤ ꯃꯥꯒꯤ ꯊꯃꯣꯏꯗꯣ ꯆꯤꯡ ꯂꯥꯎꯕ ꯐꯥꯎꯏ꯫ ꯈꯪꯍꯧꯗꯅ ꯊꯃꯣꯏ ꯑꯗꯨꯗ ꯏꯔꯩꯅꯨꯕꯨ ꯀꯗꯥꯏꯗꯅꯣ ꯈꯪꯗꯕ ꯖꯒꯥ ꯑꯃꯗ ꯈꯪꯅꯨꯡ ꯅꯨꯡꯁꯤꯕꯁꯨ ꯐꯥꯎꯔꯛꯂꯝꯃꯤ꯫ ꯅꯣꯛꯃꯤ ꯅꯣꯛꯃꯤ ꯏꯔꯩꯅꯨꯒꯤ ꯃꯥꯏꯊꯣꯡ ꯑꯗꯨ ꯇꯨꯃꯤꯟ ꯌꯦꯡꯖꯗꯨꯅ ꯂꯩ꯫ ꯑꯁꯣꯛꯄ ꯖꯒꯥꯒ ꯌꯦꯡꯈꯤꯗ꯭ꯔꯦ꯫ ꯏꯔꯩꯅꯨꯒꯤ ꯅꯨꯡꯁꯤꯕ ꯃꯥꯏꯊꯣꯡ ꯑꯗꯨ ꯑꯣꯏꯅ ꯇꯨꯃꯤꯟ ꯌꯦꯡꯗꯨꯅ ꯂꯩꯔꯤ꯫ ꯃꯈꯨꯠꯇꯨꯁꯨ ꯀꯨꯏꯅ ꯌꯥꯟꯊꯗꯨꯅ ꯊꯝꯕꯒꯤ ꯏꯄꯪ ꯄꯪꯁꯤꯜꯂꯒ ꯁꯖꯤꯡ ꯍꯧꯔꯕꯅꯤ꯫ ꯁꯖꯤꯡ ꯍꯧꯕꯒꯤꯁꯨ ꯀꯟꯅ ꯈꯥꯡꯂꯤ ꯁꯨꯒꯠꯂꯒ꯫ ꯑꯗꯨꯕꯨ ꯑꯗꯨꯛ ꯅꯨꯡꯉꯥꯏꯅ ꯇꯨꯝꯖꯔꯤꯕ ꯑꯗꯨ ꯎꯕꯗ ꯃꯈꯨꯠꯇꯨ ꯆꯤꯡꯊꯣꯛꯄ ꯉꯝꯗꯦ꯫ ꯁꯖꯤꯡ ꯍꯧꯔꯕꯁꯨ ꯑꯗꯨꯃꯛ ꯈꯥꯡꯂꯦ꯫ ꯇꯨꯃꯤꯟꯅ ꯑꯗꯨꯃꯛ ꯌꯦꯡꯂꯒ ꯂꯩ꯫ ꯍꯧꯗꯣꯛꯄꯁꯨ ꯇꯧꯗꯦ꯫ ꯋꯥꯁꯨ ꯃꯆꯦꯠ ꯑꯃꯠꯇ ꯉꯥꯡꯗꯦ꯫ ꯏꯔꯩꯅꯨ ꯉꯥꯏꯍꯥꯛ ꯇꯨꯝꯂꯨꯔꯒ ꯃꯤꯀꯞ ꯊꯣꯛꯂꯛꯄꯅꯤ꯫ ꯏꯔꯩꯅꯨꯅ ꯃꯤꯀꯞ ꯊꯣꯛꯂꯛꯄꯗꯨ ꯎꯕꯗ ꯍꯤꯌꯥꯏꯔꯦꯜ ꯃꯃꯤꯠ ꯑꯅꯤꯗꯣ ꯈꯪꯎꯏ ꯎꯏꯁꯤꯟꯅꯩ꯫ ꯒ꯭ꯌꯥꯟ ꯇꯥꯗ꯭ꯔꯤꯕ ꯁꯥꯔꯤꯕꯅꯤ꯫ ꯏꯔꯩꯅꯨ ꯉꯥꯊꯔꯒ ꯂꯩꯔꯝꯕꯗꯨ ꯇꯞꯅ ꯍꯧꯒꯠꯂꯦ꯫ ꯑꯗꯨꯒ ꯃꯄꯨꯔꯣꯏꯕꯒꯤ ꯃꯈꯨꯠꯇꯨ ꯊꯥꯡꯒꯠꯂꯒ ꯏꯔꯦꯟꯖꯅ ꯊꯝꯃꯤ꯫ ꯅꯨꯡꯁꯤꯅꯁꯨ ꯍꯤꯌꯥꯏꯔꯦꯜꯒꯤ ꯃꯥꯏꯊꯣꯡꯗ ꯑꯃꯨꯛꯁꯨ ꯌꯦꯡꯖꯩ꯫ ꯑꯗꯨꯒ ꯆꯪꯁꯤꯜꯂꯒ ꯃꯔꯥꯏꯕꯛꯇ ꯅꯨꯡꯁꯤꯅ ꯆꯨꯞꯄꯤꯕꯅꯤ꯫ ꯑꯗꯨꯕꯨ ꯍꯤꯌꯥꯏꯔꯦꯜꯒꯤ ꯂꯥꯏꯕꯛꯇꯒꯤ ꯈꯖꯤꯛ ꯍꯟꯗꯣꯔꯛꯄꯗ ꯍꯤꯌꯥꯏꯔꯦꯜꯒꯤ ꯃꯃꯤꯠ ꯑꯅꯤꯗꯣ ꯈꯪꯄꯪ ꯄꯪꯊꯣꯔꯛꯏ꯫ ꯃꯗꯨ ꯎꯕꯗ ꯏꯔꯩꯅꯨꯗꯤ ꯄꯥꯈꯠꯈ꯭ꯔꯗꯨꯅ ꯈꯪꯂꯥꯎ ꯂꯥꯎꯒꯦ ꯇꯧꯕꯅꯤ꯫ ꯑꯗꯨꯕꯨ ꯍꯤꯌꯥꯏꯔꯦꯜꯅ ꯊꯨꯅ ꯏꯔꯩꯅꯨꯒꯤ ꯃꯆꯤꯟꯗꯨ ꯈꯪꯃꯦꯟ ꯃꯦꯟꯁꯤꯟꯈꯤꯔꯝꯃꯤ꯫ ꯑꯗꯨꯒ ꯅꯥꯁꯣꯜ ꯄꯤꯛꯅ ꯇꯞꯅ ꯆꯤꯡꯁꯤꯜꯂꯒ, "ꯂꯥꯎꯒꯅꯨ, ꯑꯩ ꯀꯩꯝꯇ ꯇꯧꯗ꯭ꯔꯕꯅꯤ꯫" ꯋꯥꯗꯨ ꯇꯥꯕꯗ ꯏꯔꯩꯅꯨꯗꯨ ꯀꯞꯅꯣꯛ ꯇꯧꯏ꯫ ꯃꯁꯥꯗ ꯍꯥꯏꯐꯝ ꯈꯪꯗꯕ ꯅꯨꯡꯉꯥꯏꯕ ꯑꯃꯅ ꯄꯤꯛ ꯊꯟꯈ꯭ꯔꯦ꯫ ꯑꯗꯨꯅ ꯍꯤꯌꯥꯏꯔꯦꯜꯒꯤ ꯃꯊꯥꯗ ꯆꯪꯁꯤꯜꯂꯒ ꯈꯪꯉꯥ ꯉꯥꯊꯔꯒ ꯍꯔꯥꯎꯅ ꯀꯣꯟꯖꯩ꯫ ꯅꯨꯡꯉꯥꯏꯕꯒꯤ ꯄꯤꯁꯨ ꯇꯥꯔꯦ꯫ "ꯌꯥꯝꯕꯣ!" ꯍꯤꯌꯥꯏꯔꯦꯜꯁꯨ ꯅꯨꯡꯁꯤꯅ ꯏꯔꯩꯅꯨꯕꯨ ꯃꯈꯨꯠ ꯅꯥꯝꯃꯅ ꯀꯣꯜꯂꯤ꯫ ꯑꯗꯨꯒ ꯃꯀꯣꯛꯇꯁꯨ ꯍꯟꯖꯤꯟ ꯍꯟꯖꯤꯟ ꯅꯣꯛꯃꯤ ꯅꯣꯛꯃꯤ ꯇꯧꯗꯨꯅ ꯅꯥꯟꯊꯕꯤ꯫ ꯏꯔꯩꯅꯨ ꯃꯄꯨꯔꯣꯏꯕꯒꯤ ꯃꯊꯥꯗ ꯉꯥꯊꯖꯔꯒ ꯄꯦꯟꯅ ꯀꯞꯊꯣꯛꯏ꯫ ꯍꯤꯌꯥꯏꯔꯦꯜꯗꯤ ꯏꯔꯩꯅꯨꯅ ꯃꯊꯥꯗꯒꯤ ꯅꯥꯟꯊꯗꯨꯅ ꯀꯞꯂꯤꯕ ꯑꯗꯨꯗ ꯅꯨꯡꯁꯤꯕꯅ ꯉꯥꯎꯔꯦ꯫ ꯑꯗꯨꯅ ꯃꯀꯣꯛꯇꯁꯨ ꯍꯟꯖꯤꯟ ꯍꯟꯖꯤꯟ ꯆꯨꯞꯄꯤ꯫ ꯐꯅ ꯀꯨꯏꯅ ꯑꯅꯤꯗꯨ ꯑꯗꯨꯝꯅ ꯂꯩ꯫ ꯁꯨꯝ ꯀꯨꯏꯁꯤꯜꯂꯛꯂꯕꯗꯨꯗꯗꯤ ꯍꯤꯌꯥꯏꯔꯦꯜꯗꯨ ꯅꯥꯔꯛꯂꯕ ꯃꯥꯜꯂꯤ꯫ ꯅꯥꯍꯦꯔꯒ, "ꯑꯌꯣ!" "ꯑꯌꯣ" ꯍꯥꯏꯔꯛꯄꯗꯨꯗ ꯏꯔꯩꯅꯨ ꯈꯪꯅꯤꯡ ꯅꯤꯡꯁꯤꯡꯂꯛꯇꯨꯅ ꯄꯨꯛ ꯍꯧꯒꯠꯂꯤ꯫ ꯃꯥꯅ ꯉꯥꯊꯔꯤꯕꯗꯨ ꯍꯤꯌꯥꯏꯔꯦꯜꯒꯤ ꯅꯣꯡꯃꯩꯅ ꯄꯥꯟꯈꯤꯕ ꯖꯒꯥ ꯑꯗꯨꯗꯅꯤ꯫ ꯑꯗꯨꯅ ꯄꯥꯈꯠꯇꯨꯅ, "ꯌꯥꯝꯕꯣ, ꯑꯩ ꯗꯣꯛꯇꯔ ꯀꯧꯔꯨꯒꯦ꯫" ꯁꯤ ꯍꯥꯏꯔꯒ ꯆꯦꯟꯒꯦ ꯇꯧꯕꯅꯤ꯫ ꯑꯗꯨꯕꯨ ꯍꯤꯌꯥꯏꯔꯦꯜꯅ ꯏꯔꯩꯅꯨꯒꯤ ꯃꯈꯨꯠꯇꯨ ꯇꯥꯞ ꯐꯥꯈ꯭ꯔꯦ꯫ "ꯌꯥꯔꯦ, ꯗꯣꯛꯇꯔ ꯀꯧꯔꯨꯅꯨ, ꯑꯩ ꯀꯩꯝꯇ ꯇꯧꯗꯦ꯫" ꯀꯩꯁꯨ ꯇꯧꯗꯦ ꯍꯥꯏꯕꯗꯨꯗ ꯑꯃꯨꯛ ꯇꯨꯃꯤꯟ ꯂꯩ꯫ ꯑꯗꯨꯕꯨ ꯃꯁꯥꯗꯨꯁꯨ ꯇꯧꯐꯝ ꯑꯃ ꯏꯈꯪ ꯈꯪꯖꯗ꯭ꯔꯕꯅꯤ꯫ ꯈꯟꯖꯤꯜꯂꯨꯕꯗ ꯑꯃꯨꯛꯁꯨ ꯃꯇꯣꯝꯇ ꯏꯀꯥꯏꯖꯔꯛꯄꯒꯨꯝ ꯇꯧꯔꯛꯂꯤ꯫ ꯏꯔꯩꯅꯨ ꯏꯀꯥꯏꯔꯦ ꯍꯥꯏꯕ ꯌꯦꯡꯕꯗ ꯑꯗꯨꯃꯛ ꯈꯪꯂꯦ꯫ ꯑꯗꯨꯅ ꯅꯨꯄꯥ ꯃꯥꯅ ꯐꯥꯒꯤ ꯇꯧꯒꯤ ꯌꯥꯎꯅ ꯇꯧꯔꯛꯂꯤ꯫ "ꯉꯁꯥꯏꯗꯒꯤ ꯑꯩꯒꯤ ꯑꯅꯥꯕ ꯃꯄꯥꯁꯤꯗ ꯅꯟꯁꯤꯜꯂꯒ ꯂꯩꯕꯗꯣ ꯅꯥꯏꯅꯦ꯫ ꯑꯉꯥꯎꯕꯤ ꯁꯣꯅꯣ ꯆꯨꯕꯤ ꯍꯥꯏꯁꯤꯅꯤ꯫ ꯅꯨꯡꯁꯤꯕꯒꯤ ꯑꯩ ꯈꯪꯉꯕꯅꯤ꯫ ꯅꯨꯡꯁꯨ ꯅꯨꯡꯁꯤꯒꯨꯝ ꯇꯧ, ꯅꯥꯏ ꯍꯥꯏꯕꯁꯨ ꯉꯝꯗ꯫ ꯅꯪꯅꯁꯨ ꯍꯧꯒꯠꯈꯤꯕ꯭ꯔꯥ ꯍꯥꯏꯕꯁꯨ ꯍꯧꯒꯠꯇꯦ꯫ ꯀꯌꯥꯝ ꯋꯥꯅ ꯈꯥꯡꯈ꯭ꯔꯦ ꯑꯩꯗꯤ꯫ ꯈꯥꯡꯕ ꯉꯝꯃꯛꯇꯕꯒꯤ ꯑꯌꯣ ꯍꯥꯏꯈ꯭ꯔꯦꯅꯦ꯫ ꯍꯥꯏꯔꯣꯏꯒꯦ, ꯈꯔ ꯀꯨꯏꯅ ꯉꯥꯊꯍꯟꯈꯤꯒꯦꯅ ꯈꯟꯕꯅꯤ꯫ ꯌꯥꯈꯤꯗ꯭ꯔꯦ꯫" ꯈꯔ ꯏꯀꯥꯏꯗꯅ ꯂꯩꯔꯤꯉꯩ ꯇꯥꯟꯖꯥ ꯑꯗꯨꯗ ꯃꯄꯨꯔꯣꯏꯕꯅ ꯑꯗꯨꯝꯅꯒ ꯑꯃꯨꯛ ꯍꯥꯏꯖꯤꯜꯂꯛꯂꯕꯗꯨꯗꯗꯤ ꯏꯔꯩꯅꯨꯗꯣ ꯑꯃꯨꯛꯀ ꯍꯦꯟꯅ ꯏꯀꯥꯏꯕꯗ ꯂꯣꯏꯈ꯭ꯔꯦ꯫ ꯏꯀꯥꯏ ꯈꯥꯡꯗꯒꯤ ꯏꯔꯩꯅꯨ ꯍꯥꯏꯔꯛꯏ, "ꯌꯥꯝ ꯅꯥꯔꯕꯣ? ꯅꯥꯔꯗꯤ ꯗꯣꯛꯇꯔ ꯀꯧꯒꯦ, ꯌꯦꯡꯍꯟꯁꯤ꯫ ꯑꯩꯗꯣ ꯁꯨꯝ꯫" ꯁꯨꯝ ꯍꯥꯏꯕꯗꯒꯤ ꯃꯈꯥ ꯇꯥꯔꯛꯄꯁꯨ ꯉꯝꯗ꯭ꯔꯦ꯫ ꯍꯤꯌꯥꯏꯔꯦꯜꯗꯣ ꯃꯇꯧ ꯑꯗꯨ ꯎꯕꯗ ꯑꯃꯨꯛꯀ ꯍꯦꯟꯅ ꯅꯨꯡꯁꯤꯕꯗ ꯂꯣꯏꯈ꯭ꯔꯦ꯫ ꯅꯣꯛꯁꯨ ꯅꯣꯛꯊꯣꯔꯛꯏ꯫ "ꯐꯥꯒꯤ ꯇꯧꯕꯅꯤ, ꯀꯩꯗꯧꯔꯒꯦ? ꯂꯥꯎ, ꯑꯃꯨꯛꯀ ꯉꯥꯊꯔꯣ ꯂꯥꯎ꯫ ꯁꯤꯒꯨꯝꯕ ꯇꯥꯟꯖꯥꯁꯤ ꯄꯥꯛ ꯍꯦꯛ ꯐꯪꯄꯣꯠꯇꯦꯅꯦ꯫ ꯑꯩꯁꯨ ꯄꯪꯃꯟꯕ ꯍꯥꯏꯗꯨꯅꯤ꯫ ꯅꯥꯔꯁꯨ ꯀꯨꯏꯅ ꯌꯥꯝ ꯀꯟꯅ ꯈꯥꯡꯖꯤꯜꯂꯝꯗꯧꯅꯤ꯫" ꯏꯔꯩꯅꯨ ꯀꯔꯤ ꯍꯥꯏꯗꯣꯏꯅꯣ ꯈꯪꯗ꯭ꯔꯦ꯫ ꯃꯥ ꯏꯀꯥꯏꯕꯗꯁꯨ ꯂꯣꯏꯔꯕꯅꯤ꯫ ꯑꯗꯨꯅ ꯀꯩꯁꯨꯝꯇꯗꯤ ꯍꯥꯏꯗ ꯇꯨꯃꯤꯟ ꯅꯣꯛꯐꯦꯠ ꯑꯣꯏꯅ ꯇꯧꯔꯒ ꯂꯩꯔꯤ꯫ ꯇꯥꯟꯖꯥꯗꯨꯗ ꯃꯥꯂꯦꯝꯁꯨ ꯆꯪꯂꯛꯏ꯫ ꯍꯤꯌꯥꯏꯔꯦꯜꯅ ꯒ꯭ꯌꯥꯟ ꯇꯥꯗꯨꯅ ꯂꯩꯔꯝꯕ ꯑꯗꯨꯗ ꯄꯨꯡꯉꯛ ꯉꯛꯄ ꯍꯥꯏꯕꯗꯨ ꯑꯣꯏꯈ꯭ꯔꯦ꯫ ꯍꯔꯥꯎꯕꯅꯁꯨ ꯂꯣꯏꯔꯕꯅꯤ꯫ "ꯚꯥꯏ, ꯅꯪ ꯇꯁꯦꯡꯅ ꯒ꯭ꯌꯥꯟ ꯇꯥꯔꯕꯣ?" "ꯇꯥꯕꯒꯤ ꯅꯠꯇ꯭ꯔꯣ ꯃꯤꯠ ꯄꯥꯡꯉ ꯂꯩꯔꯤꯁꯦ? ꯇꯥꯗ꯭ꯔꯗꯤ ꯁꯨꯃꯥꯏꯅ ꯂꯩꯒꯗ꯭ꯔꯣ?" ꯍꯔꯥꯎꯕꯅ ꯃꯊꯣꯡ ꯃꯔꯝ ꯈꯪꯗ ꯃꯥꯂꯦꯝꯗꯤ ꯍꯔꯥꯎꯕꯗ ꯂꯣꯏꯈ꯭ꯔꯦ꯫ ꯍꯤꯌꯥꯏꯔꯦꯜꯅ ꯃꯈꯥ ꯑꯃꯨꯛ ꯇꯥꯔꯛꯏ꯫ "ꯅꯈꯣꯏ ꯑꯅꯤꯈꯛ ꯁꯤꯗ ꯂꯩꯕ꯭ꯔꯣ? ꯏꯃꯥꯈꯣꯏꯗꯤ ꯑꯝꯇ ꯎꯗꯦ, ꯃꯣꯏ ꯑꯝꯇ ꯂꯥꯛꯇꯕ꯭ꯔꯣ ꯍꯥꯏꯁꯦ?" ꯃꯥꯂꯦꯝꯗꯣ ꯐꯥꯒꯤ ꯇꯧꯗꯨꯅ ꯈꯨꯝꯃꯦ꯫ "ꯑꯣꯍꯣ, ꯂꯥꯛꯑꯝꯃꯦ, ꯂꯥꯛꯑꯝꯃꯦ꯫ ꯏꯃꯥꯍꯣꯏꯗꯣ ꯅꯍꯥꯟꯈꯩ ꯁꯤꯗ ꯑꯗꯨꯝ ꯄꯨꯟꯅ ꯂꯩꯃꯤꯟꯅꯔꯤꯅꯤ꯫ ꯉꯁꯤ ꯑꯌꯨꯛꯇꯅꯤ ꯌꯨꯝꯗ ꯀꯨꯝꯈꯤꯕꯗꯣ꯫ ꯑꯩꯈꯣꯏ ꯑꯅꯤꯈꯛ ꯂꯩꯔꯝꯕꯁꯤꯗ ꯅꯊꯃꯣꯏꯗ ꯑꯃꯨꯛ ꯆꯤꯡꯅꯔꯛꯏꯔꯕ? ꯑꯩꯈꯣꯏ ꯀꯩꯝꯇ ꯇꯧꯗꯦꯀꯣ꯫" "ꯍꯦꯔꯥ, ꯌꯥꯔꯦ, ꯀꯩꯗꯧꯔꯒꯦ? ꯋꯥꯊꯤꯗꯤꯑꯕ, ꯑꯩ ꯀꯩꯁꯨꯝ ꯈꯟꯗꯦꯀꯣ꯫" "ꯑꯗꯣ ꯌꯥꯝꯕꯨꯡꯅ ꯒ꯭ꯌꯥꯟ ꯂꯥꯛꯂꯕꯅꯤꯅ ꯗꯣꯛꯇꯔꯗ ꯀꯩꯅꯣꯝꯃ ꯍꯥꯏꯁꯦ꯫" "ꯍꯣꯏꯅꯦ, ꯆꯨꯝꯃꯤꯅꯦ ꯑꯗꯨꯁꯨ꯫ ꯑꯗꯨꯗꯤ ꯑꯩ ꯗꯣꯛꯇꯔ ꯀꯧꯈꯤꯒꯦꯀꯣ꯫" ꯁꯤ ꯍꯥꯏꯔꯝꯂꯒ ꯃꯥꯂꯦꯝꯗꯣ ꯑꯃꯨꯛ ꯍꯣꯕꯦ ꯍꯣꯕꯦ ꯆꯠꯈꯤꯔꯝꯃꯤ꯫ ꯏꯔꯩꯅꯨ ꯃꯄꯨꯔꯣꯏꯕꯗ ꯃꯨꯟꯅ ꯌꯦꯡꯖꯩ꯫ "ꯌꯥꯝꯕꯨꯡ, ꯇꯝꯆꯥꯒ ꯑꯩꯈꯣꯏ ꯑꯅꯤꯗ ꯑꯔꯥꯟꯕ ꯃꯤꯠꯌꯦꯡ ꯌꯦꯡꯕꯤꯒꯅꯨ꯫ ꯇꯝꯆꯥꯗꯤ ꯅꯪꯒꯤꯗꯃꯛꯇ ꯈꯟꯖꯕꯗ ꯌꯥꯝ ꯋꯥꯖꯔꯕꯅꯤ꯫ ꯑꯩꯒꯤ ꯄꯨꯟꯁꯤꯁꯤꯗꯁꯨ ꯑꯔꯥꯟꯕ ꯃꯆꯦꯠ ꯑꯃꯠꯇ ꯇꯧꯔꯛꯇ꯭ꯔꯤ, ꯏꯝꯐꯥꯜ ꯂꯝꯕꯤꯗ ꯈꯣꯡꯗꯥꯔꯛꯄꯗꯒꯤ꯫" "ꯄꯨꯝꯅꯃꯛ ꯑꯩ ꯒ꯭ꯌꯥꯟ ꯇꯥꯔꯦ꯫ ꯑꯩꯅ ꯅꯈꯣꯏ ꯑꯅꯤꯗ ꯅꯨꯡꯉꯥꯏꯇꯕ, ꯆꯤꯡꯅꯕꯁꯨ ꯑꯃꯠꯇ ꯂꯩꯇꯦ꯫ ꯐꯔꯦ, ꯉꯁꯤꯗꯒꯤ ꯁꯤꯒꯤ ꯋꯥꯁꯦ ꯅꯪ ꯑꯩꯉꯣꯟꯗ ꯍꯧꯗꯣꯔꯛꯑꯅꯨ, ꯑꯩꯅꯁꯨ ꯍꯧꯗꯣꯔꯛꯑꯔꯣꯏꯒꯦ꯫" ꯉꯥꯏꯍꯥꯛꯀꯤ ꯃꯇꯨꯡ ꯃꯥꯂꯦꯝꯗꯣ ꯗꯣꯛꯇꯔꯒ ꯄꯨꯟꯅ ꯂꯥꯛꯃꯤꯟꯅꯩ꯫ ꯑꯗꯨꯒ ꯆꯪꯂꯛꯂꯒ ꯗꯣꯛꯇꯔ ꯑꯗꯨꯅ ꯍꯤꯌꯥꯏꯔꯦꯜꯕꯨ ꯀꯨꯞꯅ ꯌꯦꯡꯂꯦ꯫ ꯍꯤꯌꯥꯏꯔꯦꯜꯒꯤ ꯅꯨꯡꯉꯥꯏꯇꯕ ꯀꯔꯤ ꯀꯔꯤ ꯂꯩꯔꯦ ꯍꯥꯏꯅꯁꯨ ꯍꯪꯕꯤꯔꯤ꯫ ꯑꯗꯨꯕꯨ ꯅꯨꯡꯉꯥꯏꯇꯕꯗꯨ ꯂꯩꯇ꯭ꯔꯦ ꯍꯥꯏꯕꯗꯒꯤ, "ꯐꯔꯦ, ꯅꯪꯒꯤ ꯅꯨꯡꯉꯥꯏꯇꯕ ꯂꯩꯇ꯭ꯔꯦ ꯍꯥꯏꯔꯕꯅꯤꯅ ꯏꯟꯖꯦꯛꯁꯟꯗꯨꯃꯒ ꯀꯥꯞꯊꯣꯛꯑꯁꯤ, ꯑꯗꯨꯒ ꯌꯥꯔꯦ꯫ ꯅꯤꯡꯖꯣꯜꯗ ꯀꯥꯞꯁꯤꯀꯣ꯫" ꯅꯤꯡꯖꯣꯜꯗ ꯀꯥꯞꯁꯦ ꯍꯥꯏꯕꯗꯨꯗ ꯍꯤꯌꯥꯏꯔꯦꯜꯗꯣ ꯍꯧꯒꯠꯍꯜꯂꯤ, ꯃꯥꯂꯦꯝꯅ ꯉꯥꯛꯄꯤꯔꯒ꯫ ꯑꯗꯨꯒ ꯍꯤꯗꯥꯛꯇꯣ ꯅꯤꯡꯖꯣꯜꯗ ꯀꯥꯞꯍꯜꯂꯤ꯫ ꯍꯤꯗꯥꯛ ꯀꯥꯞꯄꯗꯨꯗ ꯅꯨꯄꯥ ꯃꯥꯗꯨ ꯃꯃꯥꯏꯗꯨ ꯁꯨꯒꯠꯂꯤ꯫ ꯃꯗꯨ ꯎꯕꯗ ꯏꯔꯩꯅꯨ ꯅꯣꯛꯅꯤꯡꯂꯨꯔ ꯃꯥꯜꯂꯦ, ꯇꯨꯃꯤꯟ ꯅꯣꯛꯏ꯫ ꯃꯥꯅ ꯅꯣꯛꯄꯗꯨ ꯎꯔꯒ ꯍꯤꯌꯥꯏꯔꯦꯜꯗꯤ ꯃꯃꯤꯠꯇꯨ ꯐꯩꯅ ꯌꯦꯡꯂꯛꯂꯤ꯫ ꯐꯩꯅ ꯌꯦꯡꯂꯛꯂꯕꯁꯨ ꯑꯗꯨꯃꯛ ꯈꯪꯏ, ꯑꯗꯨꯕꯨ ꯑꯗꯨꯝ ꯅꯣꯛꯏ꯫ ꯗꯣꯛꯇꯔꯗꯣ ꯍꯤꯗꯥꯛ ꯀꯥꯞꯄ ꯂꯣꯏꯔꯒ ꯊꯣꯛꯈꯤꯔꯝꯃꯤ꯫ ꯗꯣꯛꯇꯔ ꯍꯦꯛ ꯊꯣꯛꯈꯤꯕꯒ ꯍꯤꯌꯥꯏꯔꯦꯜꯗꯣ ꯍꯧꯔꯛꯏ꯫ "ꯃꯁꯤ ꯅꯨꯄꯤꯁꯦ ꯉꯥꯎꯕ꯭ꯔꯥ ꯀꯩꯅꯣꯝ ꯇꯧꯏꯅꯦ꯫ ꯃꯥꯏ ꯅꯨꯄꯥꯅ ꯍꯤꯗꯥꯛ ꯀꯥꯞꯄꯒꯤ ꯆꯩꯅꯥ ꯈꯥꯡꯉꯒ ꯃꯥꯅ ꯃꯌꯥꯒꯁꯦ ꯏ ꯍꯤꯒꯠꯇꯅ ꯂꯩꯕ꯫" "ꯌꯥꯝꯕꯨꯡꯒꯤ ꯃꯑꯣꯡ ꯃꯇꯧꯗꯣ ꯁꯨꯝ ꯅꯣꯛꯅꯤꯡꯉꯛꯄꯩꯅꯦ꯫" "ꯅꯅꯥꯗꯣ ꯇꯤꯈꯠꯇꯅ ꯂꯩꯊꯠꯂꯗꯤ ꯅꯣꯛꯅꯤꯡꯅꯤ ꯅꯪ꯫" "ꯍꯣꯏ, ꯌꯥꯔꯦ, ꯀꯩꯗꯧꯔꯒꯦ? ꯅꯈꯣꯏ ꯑꯅꯤ ꯑꯣꯏꯅꯕꯗꯣ ꯀꯣꯟꯅ ꯑꯣꯏꯅꯔꯣ꯫ ꯃꯤ ꯂꯩꯕꯒꯁꯦ ꯑꯝꯇ ꯈꯪꯗ꯭ꯔꯕ ꯀꯩꯅꯣꯝ ꯇꯧꯏꯅꯦ꯫" ꯃꯥꯂꯦꯝꯅ ꯍꯥꯏꯔꯛꯄꯗꯨꯗ ꯏꯔꯩꯅꯨꯗꯤ ꯏꯀꯥꯏꯔꯗꯨꯅ ꯇꯨꯃꯤꯟ ꯂꯩꯈ꯭ꯔꯦ꯫ ꯑꯗꯨꯕꯨ ꯍꯤꯌꯥꯏꯔꯦꯜꯗꯤ ꯍꯥꯏꯔꯛꯏ, "ꯑꯣꯏꯅꯗ꯭ꯔꯗꯤ ꯀꯩꯅꯣ, ꯌꯥꯝ ꯇꯥꯡꯅ ꯐꯪꯕ ꯇꯥꯟꯖꯥꯅꯤ꯫ ꯅꯨꯡꯁꯤꯠꯅ ꯑꯃꯨꯛ ꯍꯨꯝꯕꯗ ꯃꯨꯠꯀ ꯂꯣꯏ ꯃꯥꯡꯈ꯭ꯔꯕꯁꯨ ꯀꯅꯥꯅ ꯈꯪꯕꯅꯣ?" "ꯑꯣ, ꯃꯥꯡꯈꯤꯗꯣꯏꯁꯤꯅ ꯀꯅꯥ? ꯅꯪꯂꯣ?" "ꯍꯦꯔꯥ, ꯑꯩ ꯅꯠꯇꯦꯗ꯫ ꯑꯩꯕꯨꯗꯤ ꯃꯥꯡꯉꯣꯏ꯫ ꯇꯨ, ꯑꯁꯤ ꯁꯤꯒꯤ ꯋꯥꯅꯤ꯫" ꯁꯦ ꯍꯥꯏꯔꯒ ꯃꯉꯛꯇꯨ ꯏꯜꯂꯤ꯫ "ꯑꯁ, ꯌꯥꯔꯦ, ꯀꯩꯗꯧꯔꯒꯦ? ꯃꯤ ꯑꯉꯥꯡꯁꯤ ꯀꯥꯏꯕ ꯇꯥꯔꯦ꯫ ꯀꯣꯟꯅ ꯍꯌꯦꯡ ꯌꯨꯝꯗ ꯃꯨꯠ ꯃꯥꯡꯒꯦꯔꯥ ꯃꯥꯡꯉꯣꯏꯒꯦꯔꯥ ꯅꯈꯣꯏ ꯇꯧꯔꯣ꯫" ꯁꯥꯟꯅꯔꯤꯕ ꯋꯥꯔꯤꯗꯨꯗ ꯏꯔꯩꯅꯨꯗꯨ ꯃꯐꯝ ꯑꯗꯨꯗ ꯂꯩꯕ ꯉꯝꯂꯛꯇ꯭ꯔꯗꯨꯅ ꯃꯄꯥꯟꯗ ꯐꯠ ꯊꯣꯛꯈꯤꯔꯝꯃꯤ꯫